ꯏꯖꯤꯞꯅ ꯔꯁꯤꯌꯥꯗ ꯔꯣꯀꯦꯠ 40,000 ꯄꯤꯅꯕ ꯊꯧꯔꯥꯡ ꯇꯧꯔꯦ꯫ ꯋꯥꯁꯤꯡꯇꯟ ꯄꯣꯁꯠꯅ ꯐꯪꯈꯤꯕ ꯂꯤꯛ ꯑꯣꯏꯔꯛꯈꯤꯕ US intelligence ꯗꯣꯀꯨꯃꯦꯟꯠꯁꯤꯡꯒꯤ ꯃꯇꯨꯡ ꯏꯟꯅ, ꯍꯧꯖꯤꯛ ꯆꯠꯊꯔꯤꯕ ꯔꯁꯤꯌꯥ-ꯌꯨꯀ꯭ꯔꯦꯟ ꯂꯥꯟ ꯑꯁꯤꯗ ꯔꯁꯤꯌꯥꯒꯤ ꯈꯨꯠꯂꯥꯏ ꯂꯣꯏꯁꯤꯜꯂꯛꯈꯤꯕ ꯑꯗꯨ ꯃꯦꯟꯈꯠꯅꯕ ꯏꯖꯤꯞꯅ ꯔꯁꯤꯌꯥꯗ ꯔꯣꯀꯦꯠ 40,000 ꯔꯣꯝ ꯂꯣꯟꯅ ꯁꯥꯅꯅꯕ ꯑꯃꯁꯨꯡ ꯄꯤꯅꯕ ꯊꯧꯔꯥꯡ ꯇꯧꯔꯦ꯫ ꯏꯖꯤꯞꯀꯤ ꯄ꯭ꯔꯁꯤꯗꯦꯟꯠ ꯑꯕꯗꯦꯜ ꯐꯇꯥ ꯑꯜ ꯁꯤꯁꯤꯅ ꯃꯍꯥꯛꯀꯤ ꯃꯀꯣꯛ ꯊꯣꯡꯕ ꯃꯤꯂꯤꯇꯔꯤ ꯑꯣꯐꯤꯁꯤꯌꯦꯜꯁꯤꯡꯒ ꯃꯤꯐꯝ ꯑꯃ ꯄꯥꯡꯊꯣꯛꯈ꯭ꯔꯦ ꯑꯃꯁꯨꯡ ꯃꯗꯨꯗ ꯔꯁꯤꯌꯥꯗ ꯑꯥꯔꯇꯤꯂꯔꯤ ꯔꯥꯎꯟꯁꯤꯡ ꯑꯃꯁꯨꯡ ꯒꯟ ꯄꯥꯎꯗꯔ ꯄꯤꯅꯕꯁꯨ ꯈꯟꯅꯈꯤ ꯍꯥꯏꯅ ꯄꯥꯎꯆꯦ ꯑꯗꯨꯅ ꯍꯥꯏꯈꯤ꯫ ꯏꯖꯤꯞ ꯄ꯭ꯔꯁꯤꯗꯦꯟꯠ ꯑꯗꯨꯅ ꯊꯧꯔꯥꯡ ꯄꯨꯝꯕ ꯑꯗꯨ ꯅꯣꯡꯆꯨꯞ ꯂꯩꯕꯥꯛꯁꯤꯡꯒ ꯅꯨꯡꯉꯥꯏꯅꯗꯕ ꯊꯣꯛꯇꯅꯕ ꯑꯔꯣꯟꯕ ꯑꯣꯏꯅ ꯊꯝꯅꯕꯁꯨ ꯑꯣꯐꯤꯁꯤꯌꯦꯜꯁꯤꯡ ꯑꯗꯨꯅ ꯍꯥꯏꯈꯤ꯫ ꯋꯥꯁꯤꯡꯇꯟ ꯄꯣꯁꯠꯀꯤ ꯃꯇꯨꯡ ꯏꯟꯅ, ꯀ꯭ꯂꯥꯁꯤꯐꯥꯏꯗ ꯗꯣꯀꯨꯃꯦꯟꯠ ꯑꯗꯨ ꯐꯦꯕ꯭ꯔꯨꯋꯥꯔꯤ 17 ꯊꯥꯏ꯫ ꯐꯤꯚꯝ ꯑꯗꯨꯅ ꯑꯃꯦꯔꯤꯀꯟ ꯑꯣꯐꯤꯁꯤꯌꯦꯜꯁꯤꯡ ꯑꯃꯁꯨꯡ ꯄꯣꯂꯤꯇꯤꯁꯤꯌꯟꯁꯤꯡꯕꯨ ꯉꯛꯄꯅ ꯐꯨꯝꯕꯥꯡꯅꯍꯟꯈ꯭ꯔꯦ꯫ ꯌꯨꯀ꯭ꯔꯦꯟꯗ ꯁꯤꯖꯤꯟꯅꯒꯗꯕ ꯔꯣꯀꯦꯠꯁꯤꯡ ꯔꯁꯤꯌꯥꯒꯤꯗꯃꯛ ꯄ꯭ꯔꯁꯤꯗꯦꯟꯠ ꯁꯤꯁꯤꯅ ꯂꯣꯟꯅ ꯁꯥꯏ ꯍꯥꯏꯕꯁꯤ ꯑꯆꯨꯝꯕ ꯑꯣꯏꯕ ꯇꯥꯔꯕꯗꯤ, ꯑꯩꯈꯣꯏꯅ ꯑꯩꯈꯣꯏꯒꯤ ꯂꯩꯅꯔꯤꯕ ꯃꯔꯤꯁꯤꯡ ꯑꯗꯨ ꯍꯛꯆꯤꯟꯅ ꯍꯟꯅ ꯌꯦꯡꯁꯤꯟꯕ ꯃꯊꯧ ꯇꯥꯏ ꯍꯥꯏꯅ ꯀꯅꯦꯛꯇꯤꯀꯠꯀꯤ ꯖꯨꯅꯤꯌꯔ ꯁꯤꯅꯦꯇꯔ ꯀ꯭ꯔꯤꯁ ꯃꯔꯐꯤꯅ ꯄꯥꯎꯆꯦ ꯑꯗꯨꯗ ꯍꯥꯏꯈꯤ꯫ ꯍꯥꯏꯔꯤꯕ ꯗꯣꯀꯨꯃꯦꯟꯠꯁꯤꯡ ꯑꯗꯨ ꯀꯗꯥꯏ ꯐꯥꯎꯕ ꯆꯨꯝꯕꯅꯣ ꯍꯥꯏꯕ ꯑꯗꯨ USꯀꯤ ꯅꯦꯁꯅꯦꯜ ꯁꯦꯀ꯭ꯌꯨꯔꯤꯇꯤ ꯀꯥꯎꯟꯁꯤꯜꯒꯤ ꯋꯥꯉꯥꯡꯂꯣꯏ ꯖꯣꯟ ꯀꯤꯔꯕꯤꯅ ꯍꯥꯏꯌꯨ ꯌꯥꯈꯤꯗꯦ꯫ ꯑꯗꯨꯕꯨ ꯍꯥꯏꯔꯤꯕ ꯃꯆꯥꯛ ꯃꯊꯨꯝ ꯑꯗꯨꯗꯤ ꯃꯤꯌꯥꯝꯅ ꯁꯤꯖꯤꯟꯅꯕꯒꯤꯗꯤ ꯅꯠꯇꯦ ꯍꯥꯏꯅ ꯋꯥꯔꯅꯤꯡ ꯇꯧꯈꯤ ꯍꯥꯏꯅ ꯐꯣꯛꯁ ꯅ꯭ꯌꯨꯁꯅ ꯍꯥꯏꯈꯤ꯫ ꯃꯤꯗꯜ ꯏꯁꯇ ꯑꯃꯁꯨꯡ ꯅꯣꯔꯊ ꯑꯐ꯭ꯔꯤꯀꯥꯗ USꯀꯤ ꯈ꯭ꯋꯥꯏꯗꯒꯤ ꯅꯛꯅꯕ ꯑꯦꯂꯥꯏꯁꯤꯡꯒꯤ ꯃꯅꯨꯡꯗꯒꯤ ꯑꯃ ꯑꯣꯏꯔꯤꯕ ꯏꯖꯤꯞꯀ ꯂꯩꯅꯕ ꯑꯃꯦꯔꯤꯀꯥꯒꯤ ꯃꯔꯤꯗ ꯃꯁꯤꯅ ꯁꯣꯛꯍꯟꯕ ꯌꯥꯏ꯫ USꯀꯤ ꯁꯦꯀ꯭ꯔꯦꯇꯔꯤ ꯑꯣꯐ ꯁ꯭ꯇꯦꯠ ꯑꯦꯟꯇꯣꯅꯤ ꯕ꯭ꯂꯤꯡꯀꯦꯟꯅ ꯖꯅꯋꯥꯔꯤꯒꯤ ꯑꯊꯦꯡꯕꯗ ꯀꯥꯏꯔꯣꯗ ꯑꯦꯜ ꯁꯤꯁꯤꯕꯨ ꯎꯅꯈꯤ꯫ ꯃꯗꯨꯒꯤ ꯃꯇꯨꯡ ꯌꯨꯀ꯭ꯔꯦꯟꯗ ꯔꯁꯤꯌꯥꯒꯤ ꯇꯝꯊꯤꯕ ꯂꯥꯜ ꯑꯗꯨꯒꯤ ꯏꯀꯣꯅꯣꯃꯤꯛꯀꯤ ꯁꯥꯐꯨ ꯑꯗꯨ ꯃꯥꯌꯣꯛꯅꯔꯤꯕ ꯃꯔꯝꯅ ꯏꯖꯤꯞꯇ ꯌꯨꯅꯥꯏꯇꯦꯗ ꯁ꯭ꯇꯦꯠꯀꯤ ꯁꯣꯂꯤꯗꯔꯤꯇꯤ ꯑꯗꯨ ꯃꯤꯁꯇꯔ ꯕ꯭ꯂꯤꯡꯀꯦꯟꯅ ꯐꯣꯡꯗꯣꯛꯈꯤ ꯍꯥꯏꯕ ꯁ꯭ꯇꯦꯠꯃꯦꯟꯠ ꯑꯃ ꯁ꯭ꯇꯦꯠ ꯗꯤꯄꯥꯔꯠꯃꯦꯟꯠꯅ ꯊꯣꯛꯈꯤ꯫ US president ꯖꯣ ꯕꯥꯏꯗꯦꯟꯅꯁꯨ ꯍꯧꯈꯤꯕ ꯆꯍꯤꯒꯤ ꯅꯕꯦꯝꯕꯔꯗ ꯏꯖꯤꯞꯇ ꯆꯠꯈꯤ ꯑꯃꯁꯨꯡ ꯑꯦꯜ ꯁꯤꯁꯤꯒ ꯎꯅꯈꯤ꯫ ꯃꯗꯨꯗ US president ꯑꯗꯨꯅ ꯏꯖꯤꯞꯀꯤ ꯄ꯭ꯔꯁꯤꯗꯦꯟꯠ ꯑꯗꯨꯗ ꯂꯥꯜ ꯑꯗꯨꯒꯤ ꯃꯇꯥꯡꯗ ꯃꯍꯥꯛꯀꯤ ꯂꯩꯕꯥꯛꯀꯤ ꯐꯤꯔꯦꯞ ꯑꯗꯨ ꯊꯥꯒꯠꯈꯤ꯫ Minister of State for Military Production Mohammad ꯁꯂꯥꯍ ꯑꯜ ꯗꯤꯟ ꯀꯧꯕ ꯑꯣꯐꯤꯁꯤꯌꯦꯜ ꯑꯃꯒꯤ ꯃꯇꯨꯡ ꯏꯟꯅ, ꯃꯃꯥꯡꯗ ꯃꯣꯁꯀꯣꯅ ꯄꯥꯡꯈꯤ ꯍꯥꯏꯕ ꯃꯇꯦꯡ ꯑꯗꯨ ꯁꯤꯡꯅꯕ ꯏꯖꯤꯞꯅ ꯔꯁꯤꯌꯥꯗ ꯇꯦꯡꯕꯥꯡꯅꯕ ꯋꯥꯔꯦꯞ ꯂꯧꯈꯤ꯫ ꯑꯗꯨꯕꯨ ꯍꯥꯏꯔꯤꯕ ꯔꯁꯤꯌꯥꯗ ꯇꯦꯡꯕꯥꯡꯈꯤꯕ ꯑꯗꯨ ꯀꯔꯝꯕ ꯃꯑꯣꯡꯒꯤꯅꯣ ꯍꯥꯏꯕꯗꯨ ꯃꯌꯦꯛ ꯁꯦꯡꯗꯦ꯫ ꯑꯗꯨꯝ ꯑꯣꯏꯅꯃꯛ, ꯄꯥꯎꯒꯤ ꯑꯦꯖꯦꯟꯁꯤ ꯔꯣꯏꯇꯔꯁꯀꯤ ꯃꯇꯨꯡ ꯏꯟꯅ, ꯌꯨꯀ꯭ꯔꯦꯟꯗ ꯔꯁꯤꯌꯥꯒꯤ ꯂꯥꯟ ꯑꯗꯨꯗꯒꯤ ꯒ꯭ꯂꯣꯕꯦꯜ ꯃꯥꯔꯀꯦꯠꯇ ꯑꯄꯟꯕꯁꯤꯡ ꯊꯣꯛꯂꯛꯈꯤꯕ ꯑꯗꯨꯗ ꯍꯧꯈꯤꯕ ꯆꯍꯤꯗ ꯏꯖꯤꯞꯅ ꯔꯁꯤꯌꯥꯒꯤ ꯒꯦꯍꯨꯗ ꯇꯥꯡꯖꯕ ꯍꯦꯟꯒꯠꯈꯤ꯫